ꯑꯩꯈꯣꯏꯅ ꯅꯨꯡꯇꯤꯒꯤ ꯑꯇꯤꯌꯥ ꯑꯁꯤ ꯑꯗꯨꯝ ꯎꯔꯤꯕ ꯉꯥꯛꯇꯅꯤ꯫ ꯃꯁꯤ ꯑꯩꯈꯣꯏꯒꯤ ꯃꯤꯠꯅ ꯎꯕ ꯃꯆꯨꯗ ꯁ꯭ꯀꯥꯏ ꯕ꯭ꯂꯨ ꯃꯆꯨ ꯑꯣꯏꯅ ꯎꯏ꯫ ꯅꯨꯃꯤꯗꯥꯡꯒꯤ ꯃꯇꯝꯗꯅ ꯃꯝꯇ꯭ꯔꯤꯛ ꯃꯝꯂꯒ ꯊꯋꯥꯟꯃꯤꯆꯥꯛꯁꯤꯡꯅ ꯉꯥꯜꯂꯒ ꯂꯩꯕ ꯑꯩꯈꯣꯏ ꯂꯣꯏꯅ ꯎꯅꯔꯕ ꯉꯥꯛꯇꯅꯤ꯫ ꯑꯗꯨꯕꯨ ꯑꯩꯈꯣꯏꯒꯤ ꯄ꯭ꯔꯤꯊꯤꯕꯤꯒꯤ ꯅꯣꯔꯗꯔꯟ ꯑꯃꯗꯤ ꯁꯥꯎꯗꯔꯟ ꯍꯦꯃꯤꯁꯐꯤꯌꯔꯗ ꯂꯩꯕ ꯃꯐꯝ ꯈꯔꯗꯗꯤ ꯃꯁꯤꯒꯤ ꯌꯥꯝꯅ ꯄꯨꯛꯅꯤꯡ ꯍꯨꯅ ꯐꯖꯕ ꯃꯆꯨ ꯃꯆꯨꯒꯤ ꯀꯂꯔ ꯑꯣꯏꯕ ꯑꯇꯤꯌꯥ ꯑꯁꯤ ꯎꯕ ꯐꯪꯂꯤ꯫ ꯃꯁꯤ ꯀꯔꯤꯅꯣ? ꯃꯇꯧ ꯀꯔꯝꯅ ꯃꯁꯤ ꯑꯣꯏꯔꯛꯂꯤꯕꯅꯣ? ꯃꯁꯤꯕꯨ ꯑꯩꯈꯣꯏꯅ ꯑꯣꯔꯣꯔꯥ ꯍꯥꯏꯔꯒ ꯈꯪꯅꯩ꯫ ꯊꯥꯏꯅꯒꯤ ꯃꯇꯝ ꯇꯦꯛꯅꯣꯂꯣꯖꯤ ꯑꯁꯤ ꯆꯥꯎꯈꯠꯄꯒꯤ ꯊꯥꯛ ꯌꯥꯝꯅ ꯅꯦꯝꯂꯤꯉꯩ ꯃꯇꯝꯗ ꯑꯣꯔꯣꯔꯥ ꯑꯁꯤ ꯏꯁꯣꯔꯅꯤ ꯍꯥꯏꯅ ꯊꯥꯖꯅꯔꯝꯃꯤ꯫ ꯒ꯭ꯔꯤꯛ ꯂꯤꯖꯦꯟꯒꯤ ꯍꯤꯁꯇ꯭ꯔꯤꯗ ꯑꯣꯔꯣꯔꯥ ꯑꯁꯤ ꯂꯥꯏꯔꯦꯝꯕꯤ ꯑꯃꯅꯤ ꯍꯥꯏꯅ ꯊꯥꯖꯅꯩ, ꯑꯗꯨꯒ ꯑꯦꯁꯀꯤꯃꯣ ꯍꯥꯏꯔꯤꯕ ꯇ꯭ꯔꯥꯏꯕ ꯑꯁꯤꯅ ꯑꯣꯔꯣꯔꯥ ꯑꯁꯤ ꯊꯣꯔꯛꯄ ꯃꯇꯝꯗ ꯃꯈꯣꯏꯒꯤ ꯁꯤꯈ꯭ꯔꯕ ꯃꯔꯨꯞ ꯃꯄꯥꯡꯁꯤꯡ ꯑꯗꯨꯒ ꯋꯥꯔꯤ ꯁꯥꯟꯅꯕ ꯌꯥꯏ ꯍꯥꯏꯅ ꯊꯥꯖꯅꯔꯝꯃꯤ꯫ ꯑꯗꯨꯕꯨ ꯃꯁꯤ ꯄꯨꯝꯅꯃꯛ ꯑꯁꯤ ꯊꯥꯏꯅꯒꯤ ꯃꯇꯝꯗ ꯊꯥꯖꯅꯔꯝꯕ ꯉꯥꯛꯇꯅꯤ꯫ ꯑꯩꯈꯣꯏꯗꯤ ꯇꯁꯦꯡ ꯇꯁꯦꯡꯕ ꯃꯁꯤꯒꯤ ꯃꯔꯝꯗ ꯁꯥꯏꯟꯇꯤꯁꯁꯤꯡꯅ ꯀꯔꯤ ꯍꯥꯏꯔꯤ ꯍꯥꯏꯕꯗꯨ ꯑꯣꯏꯅ ꯅꯩꯅꯁꯤ꯫ ꯑꯩꯈꯣꯏꯅ ꯄ꯭ꯔꯤꯊꯤꯕꯤꯒꯤ ꯑꯦꯠꯃꯣꯁꯐꯤꯌꯔꯗ ꯎꯕ ꯐꯪꯂꯤꯕ ꯐꯖꯈ꯭ꯔꯕ ꯃꯆꯨ ꯃꯆꯨꯒꯤ ꯁꯛꯇꯝ ꯑꯁꯤꯒꯤ ꯍꯧꯔꯛꯐꯝ ꯑꯁꯤ ꯑꯩꯈꯣꯏꯗ ꯃꯉꯥꯜ ꯄꯤꯔꯤꯕ ꯑꯩꯈꯣꯏꯒꯤ ꯁꯣꯂꯔ ꯁꯤꯁꯇꯦꯝ ꯑꯁꯤꯒꯤ ꯁ꯭ꯇꯥꯔ ꯑꯃꯁꯨ ꯑꯣꯏꯔꯤꯕ ꯅꯨꯃꯤꯠ ꯑꯁꯤꯗꯒꯤꯅꯤ꯫ ꯃꯇꯧ ꯀꯔꯝꯅ ꯅꯨꯃꯤꯠꯁꯤꯗꯒꯤ ꯑꯣꯔꯣꯔꯥ ꯑꯁꯤ ꯑꯣꯏꯔꯛꯂꯤꯕꯅꯣ ꯍꯥꯏꯕꯁꯤ ꯑꯗꯣꯝ ꯁꯣꯏꯗꯅ ꯈꯪꯅꯤꯡꯕ ꯄꯣꯛꯂꯝꯒꯅꯤ꯫ ꯅꯨꯃꯤꯠ ꯍꯥꯏꯕꯁꯤ ꯂꯣꯏꯕ ꯈꯝꯕ ꯅꯥꯏꯗꯕ ꯄꯥꯋꯔ ꯁꯣꯔꯁ ꯑꯃꯅꯤ ꯍꯥꯏꯅꯔꯤꯕꯅꯤ꯫ ꯃꯁꯤꯒꯤ ꯄꯥꯋꯔ ꯑꯁꯤ ꯅꯨꯃꯤꯠꯀꯤ ꯃꯅꯨꯡꯗ ꯂꯩꯔꯤꯕ ꯀꯣꯔ ꯑꯗꯨꯗꯒꯤ ꯑꯣꯏꯔꯛꯄ ꯏꯅꯔꯖꯤ ꯑꯗꯨꯅ ꯄꯤꯊꯣꯔꯛꯂꯤꯕꯅꯤ꯫ ꯅꯨꯃꯤꯠꯀꯤ ꯀꯣꯔꯒꯤ ꯇꯦꯝꯄꯔꯦꯆꯔ ꯑꯁꯤ 14 ꯃꯤꯂꯤꯌꯟ ꯗꯤꯒ꯭ꯔꯤ ꯁꯦꯜꯁꯤꯌꯁꯅ ꯋꯥꯡꯂꯤꯕꯅꯤ, ꯑꯗꯨꯅ ꯄ꯭ꯔꯦꯁꯔꯁꯨ ꯑꯁꯨꯛꯀꯤ ꯃꯇꯤꯛ ꯋꯥꯡꯕ ꯃꯐꯝꯅꯤ꯫ ꯃꯁꯤꯒꯤ ꯄ꯭ꯔꯦꯁꯔ ꯑꯁꯤꯅ ꯍꯥꯏꯗ꯭ꯔꯣꯖꯦꯟ ꯑꯦꯇꯣꯝ ꯑꯁꯤꯕꯨ ꯄꯨꯟꯁꯤꯜꯂꯒ ꯍꯤꯂꯤꯌꯝ ꯍꯥꯏꯕ ꯏꯂꯤꯃꯦꯟ ꯑꯃ ꯑꯣꯏꯍꯜꯂꯤ, ꯑꯗꯨꯒ ꯃꯁꯤꯒꯤ ꯅ꯭ꯌꯨꯀ꯭ꯂꯤꯌꯔ ꯔꯤꯑꯦꯛꯁꯟ ꯑꯁꯤꯅ ꯏꯅꯔꯖꯤ ꯀꯌꯥ ꯊꯥꯗꯣꯔꯛꯏ꯫ ꯃꯁꯤꯒꯤ ꯆꯥꯔꯖ ꯒ꯭ꯌꯥꯁ ꯑꯁꯤꯒꯤ ꯏꯂꯦꯛꯇ꯭ꯔꯤꯛ ꯀꯔꯦꯟꯠꯁꯤꯅ ꯅꯨꯃꯤꯠ ꯑꯁꯤꯒꯤ ꯃꯅꯨꯡꯗ ꯃꯦꯒꯅꯦꯇꯤꯛ ꯐꯤꯜ ꯀꯌꯥ ꯁꯦꯝꯂꯛꯏ꯫ ꯑꯗꯨꯒ ꯃꯦꯒꯅꯦꯇꯤꯛ ꯐꯤꯜ ꯑꯗꯨ ꯀꯩꯒꯨꯝꯕ ꯀꯥꯟꯗ ꯀꯟꯃꯟꯈꯤꯕꯅ ꯅꯨꯃꯤꯠꯀꯤ ꯃꯄꯥꯟ ꯊꯪꯕ ꯂꯦꯌꯔ ꯑꯗꯨ ꯐꯥꯎꯗꯣꯛꯂꯒ ꯊꯣꯔꯛꯄ ꯌꯥꯎꯏ꯫ ꯏꯂꯦꯛꯇ꯭ꯔꯤꯀꯦꯂꯤ ꯆꯥꯔꯖ ꯇꯧꯔꯕ ꯒ꯭ꯌꯥꯁ ꯑꯁꯤꯕꯨ ꯄ꯭ꯂꯥꯁꯃꯥ ꯍꯥꯏꯔꯒ ꯈꯪꯅꯩ꯫ ꯃꯁꯤꯅ ꯃꯦꯒꯅꯦꯇꯤꯛ ꯐꯤꯜ ꯑꯗꯨ ꯁꯨꯝ ꯁꯨꯝ ꯏꯟꯊꯣꯔꯛꯏ꯫ ꯑꯁꯨꯝꯅ ꯂꯦꯞꯇꯅ ꯏꯟꯊꯣꯔꯛꯄꯅ ꯃꯦꯒꯅꯦꯇꯤꯛ ꯐꯤꯜ ꯑꯗꯨ ꯁꯨꯝ ꯁꯨꯝ ꯁꯥꯡꯗꯣꯔꯛꯇꯨꯅ ꯇꯠꯂꯝꯃꯤ꯫ ꯃꯁꯤꯒꯤ ꯊꯧꯑꯣꯡ ꯑꯁꯤ ꯃꯁꯤꯡ ꯌꯥꯝꯅ ꯊꯣꯛꯂꯛꯄ ꯃꯇꯝꯗꯅꯤ ꯁꯣꯂꯔ ꯁ꯭ꯇꯣꯔꯝ ꯑꯁꯤ ꯊꯣꯛꯂꯛꯀꯗꯧꯔꯤꯕꯁꯤ꯫ ꯁꯣꯂꯔ ꯁ꯭ꯇꯣꯔꯝꯒꯤ ꯁ꯭ꯄꯤꯗꯁꯤ 8 ꯃꯤꯂꯤꯌꯟ ꯀꯤꯂꯣꯃꯤꯇꯔ ꯄꯔ ꯑꯋꯥꯔꯗꯒꯤ ꯐꯥꯎ ꯍꯦꯜꯂꯤꯕꯅꯤ꯫ ꯑꯁꯨꯝꯅ ꯁꯣꯂꯔ ꯁ꯭ꯇꯣꯔꯝ ꯑꯁꯤ ꯅꯨꯃꯤꯠꯇꯒꯤ ꯄꯥꯏꯔꯛꯄ ꯄꯨꯡ 6ꯀꯤ ꯃꯇꯨꯡ ꯃꯥꯔꯀꯔꯤ ꯍꯥꯏꯔꯤꯕ ꯄ꯭ꯂꯥꯅꯦꯠ ꯑꯁꯤ ꯌꯧꯔꯛꯂꯝꯃꯤ꯫ ꯑꯗꯨꯒ ꯄꯨꯡ 12ꯒꯤ ꯃꯇꯨꯡ ꯚꯦꯅꯁ ꯍꯥꯏꯔꯤꯕ ꯄ꯭ꯂꯥꯅꯦꯠ ꯑꯁꯤ ꯑꯃꯨꯛ ꯌꯧꯔꯛꯂꯝꯃꯤ꯫ ꯃꯗꯨꯒꯤ ꯃꯇꯨꯡ ꯄꯨꯡ 18ꯒꯤ ꯃꯇꯨꯡ ꯑꯩꯈꯣꯏꯅ ꯂꯩꯔꯤꯕ ꯄ꯭ꯔꯤꯊꯤꯕꯤ ꯑꯁꯤ ꯌꯧꯔꯛꯂꯅꯤ꯫ ꯃꯁꯤꯗꯒꯤꯅꯤ ꯑꯉꯛꯄ ꯊꯧꯗꯣꯛ ꯑꯁꯤ ꯍꯧꯔꯛꯀꯗꯧꯔꯤꯕꯁꯤ꯫ ꯑꯩꯈꯣꯏꯒꯤ ꯄ꯭ꯔꯤꯊꯤꯕꯤ ꯑꯁꯤꯁꯨ ꯃꯁꯥꯒꯤ ꯃꯦꯒꯅꯦꯇꯤꯛ ꯐꯤꯜ ꯂꯩꯖꯕ ꯑꯣꯕꯖꯦꯛ ꯑꯃꯅꯤ꯫ ꯄ꯭ꯔꯤꯊꯤꯕꯤꯒꯤ ꯁꯥꯎꯊ ꯄꯣꯜ ꯑꯃꯗꯤ ꯅꯣꯔꯊ ꯄꯣꯜꯗꯒꯤ ꯃꯦꯒꯅꯦꯇꯤꯛ ꯐꯤꯜ ꯑꯁꯤ ꯁꯦꯝꯗꯨꯅ ꯑꯁꯤꯒꯨꯝꯕ ꯁꯣꯂꯥꯔ ꯁ꯭ꯇꯣꯔꯝ ꯑꯁꯤꯕꯨ ꯗꯥꯏꯔꯦꯛ ꯆꯪꯍꯟꯗꯕꯤꯗ ꯗꯤꯐ꯭ꯂꯦꯛ ꯇꯧꯍꯟꯗꯨꯅ ꯅꯣꯔꯊ ꯑꯃꯗꯤ ꯁꯥꯎꯊ ꯄꯣꯜꯗ ꯆꯪꯍꯟꯈꯤ꯫ ꯅꯨꯃꯤꯠꯀꯤ ꯃꯥꯏꯀꯩꯗ ꯂꯩꯕ ꯃꯦꯒꯅꯦꯇꯤꯛ ꯐꯤꯜꯗꯒꯤ ꯆꯪꯂꯛꯂꯒ ꯑꯣꯏꯔꯛꯄ ꯃꯉꯥꯜ ꯑꯁꯤꯕꯨ ꯑꯩꯈꯣꯏꯅ ꯗꯦꯂꯥꯏꯠ ꯑꯣꯔꯣꯔꯥ ꯍꯥꯏꯔꯒ ꯈꯪꯅꯩ꯫ ꯑꯁꯨꯝꯅ ꯁꯣꯂꯥꯔ ꯁ꯭ꯇꯣꯔꯝ ꯑꯗꯨꯒꯤ ꯃꯦꯒꯅꯦꯇꯤꯛ ꯐꯤꯜ ꯑꯗꯨ ꯄ꯭ꯔꯤꯊꯤꯕꯤ ꯑꯁꯤ ꯑꯃꯨꯛ ꯂꯥꯜꯂꯒ ꯄꯥꯏꯊꯣꯔꯛꯄꯗ, ꯄ꯭ꯔꯤꯊꯤꯕꯤꯒꯤ ꯅꯨꯃꯤꯗꯥꯡ ꯑꯣꯏꯕ ꯅꯥꯀꯟꯒꯤ ꯁꯔꯨꯛ ꯑꯗꯨꯒꯤ ꯃꯦꯒꯅꯦꯇꯤꯛ ꯐꯤꯜ ꯑꯗꯨꯒ ꯄꯨꯟꯁꯤꯟꯅꯔꯒ ꯁ꯭ꯇ꯭ꯔꯦꯠꯆ ꯇꯧꯔꯝꯃꯤ꯫ ꯑꯁꯨꯝꯅ ꯁꯨꯝ ꯁꯥꯡꯇꯣꯔꯛꯄꯗ ꯃꯦꯒꯅꯦꯇꯤꯛ ꯐꯤꯜ ꯑꯗꯨ ꯇꯠꯂꯝꯃꯤ, ꯑꯗꯨꯒ ꯁꯣꯂꯥꯔ ꯁ꯭ꯇꯣꯔꯝꯗꯒꯤ ꯆꯥꯔꯖ ꯒ꯭ꯌꯥꯁ ꯑꯗꯨ ꯄ꯭ꯔꯤꯊꯤꯕꯤꯒꯤ ꯃꯦꯒꯅꯦꯇꯤꯛ ꯂꯥꯏꯟꯁꯇ ꯆꯪꯁꯤꯜꯂꯝꯃꯤ, ꯑꯗꯨꯒ ꯅꯣꯔꯊ ꯑꯃꯗꯤ ꯁꯥꯎꯊ ꯄꯣꯜꯗ ꯆꯪꯈꯤ꯫ ꯃꯁꯤꯗꯒꯤ ꯑꯣꯏꯔꯛꯄ ꯃꯉꯥꯜ ꯑꯗꯨꯅ ꯅꯥꯏꯠ ꯇꯥꯏꯝ ꯑꯣꯔꯣꯔꯥ ꯍꯥꯏꯔꯒ ꯈꯪꯅꯩ꯫ ꯃꯁꯤꯒꯤ ꯊꯧꯑꯣꯡ ꯑꯁꯤꯅꯅꯤ ꯑꯣꯔꯣꯔꯥ ꯑꯁꯤꯕꯨ ꯑꯣꯏꯍꯜꯂꯛꯂꯤꯕꯁꯤ꯫ ꯑꯗꯨꯒ ꯃꯆꯨ ꯃꯆꯨ ꯑꯁꯤ ꯀꯔꯝꯅ ꯑꯣꯏꯔꯛꯂꯤꯕꯅꯣ? ꯃꯗꯨꯒꯤ ꯄꯥꯎꯈꯨꯝ, ꯁꯣꯂꯥꯔ ꯋꯤꯟꯒꯤ ꯆꯥꯔꯖ ꯒ꯭ꯌꯥꯁ ꯑꯗꯨꯒ ꯄ꯭ꯔꯤꯊꯤꯕꯤꯒꯤ ꯑꯦꯠꯃꯣꯁꯐꯤꯌꯔꯒꯤ ꯅꯥꯏꯇ꯭ꯔꯣꯖꯦꯟꯒ ꯊꯦꯡꯖꯤꯟꯅꯕ ꯃꯇꯝꯗ ꯕ꯭ꯂꯨ ꯑꯃꯗꯤ ꯄꯔꯄꯜ ꯃꯆꯨꯒꯤ ꯂꯥꯏꯠ ꯄꯨꯊꯣꯔꯛꯏ꯫ ꯑꯗꯨꯒ ꯑꯣꯛꯁꯤꯖꯦꯟꯒ ꯊꯦꯡꯖꯤꯟꯅꯕ ꯃꯇꯝꯗ ꯒ꯭ꯔꯤꯟ ꯑꯃꯗꯤ ꯔꯦꯗ ꯃꯆꯨꯒꯤ ꯂꯥꯏꯠ ꯄꯨꯊꯣꯔꯛꯏ꯫ ꯑꯗꯨꯒ ꯑꯣꯔꯣꯔꯥ ꯑꯁꯤ ꯃꯐꯝꯒꯤ ꯃꯇꯨꯡ ꯏꯟꯅ ꯃꯈꯜ ꯑꯅꯤ ꯊꯣꯛꯅ ꯈꯥꯏꯗꯣꯛꯏ꯫ ꯅꯣꯔꯗꯔꯟ ꯍꯦꯃꯤꯁꯐꯤꯌꯔꯗ ꯊꯣꯛꯄ ꯑꯣꯔꯣꯔꯥ ꯑꯗꯨꯅ ꯑꯣꯔꯣꯔꯥ ꯕꯣꯔꯤꯌꯦꯂꯤꯁ ꯅꯠꯇ꯭ꯔꯒ ꯅꯣꯔꯗꯔꯟ ꯂꯥꯏꯠꯁ ꯍꯥꯏꯔꯒ ꯈꯪꯅꯩ꯫ ꯑꯗꯨꯒ ꯁꯥꯎꯗꯔꯟ ꯍꯦꯃꯤꯁꯐꯤꯌꯔꯗ ꯊꯣꯛꯄ ꯑꯗꯨꯅ ꯑꯣꯔꯣꯔꯥ ꯑꯣꯁꯇ꯭ꯔꯦꯂꯤꯁ ꯅꯠꯇ꯭ꯔꯒ ꯁꯥꯎꯗꯔꯟ ꯂꯥꯏꯠ ꯍꯥꯏꯔꯒ ꯈꯪꯅꯩ꯫ ꯑꯗꯨꯒ ꯑꯩꯈꯣꯏꯅ ꯑꯣꯔꯣꯔꯥ ꯑꯁꯤ ꯌꯦꯡꯒꯦ ꯍꯥꯏꯔꯕꯗꯤ ꯃꯁꯤ ꯀꯔꯝꯕ ꯃꯇꯝꯗ ꯑꯃꯗꯤ ꯃꯐꯝ ꯀꯗꯥꯏꯗ ꯎꯕ ꯐꯪꯒꯅꯤ? ꯑꯩꯈꯣꯏꯅ ꯑꯣꯔꯣꯔꯥ ꯑꯣꯁꯇ꯭ꯔꯦꯂꯤꯁ ꯅꯠꯇ꯭ꯔꯒ ꯁꯥꯎꯗꯔꯟ ꯂꯥꯏꯠ ꯑꯁꯤ ꯌꯦꯡꯒꯦ ꯍꯥꯏꯔꯕꯗꯤ ꯇꯥꯁꯃꯥꯅꯤꯌꯥ ꯅꯠꯇ꯭ꯔꯒ ꯅ꯭ꯌꯨ ꯖꯤꯂꯦꯟꯗꯒꯤ ꯎꯕ ꯐꯪꯒꯅꯤ꯫ ꯃꯁꯤ ꯇꯥꯁꯃꯥꯅꯤꯌꯥꯗꯗꯤ ꯆꯍꯤ ꯆꯨꯞꯄ ꯑꯗꯨꯝ ꯎꯕ ꯐꯪꯉꯤ ꯍꯥꯏꯔꯤ, ꯑꯗꯨꯕꯨ ꯍꯦꯟꯅ ꯃꯌꯦꯛ ꯁꯦꯡꯅ ꯎꯅꯤꯡꯂꯕꯗꯤ ꯃꯦꯗꯒꯤꯅ ꯑꯣꯒꯁ ꯐꯥꯎꯕꯒꯤ ꯃꯅꯨꯡꯗ ꯌꯦꯡꯕꯤꯌꯨ꯫ ꯑꯗꯨꯒ ꯈ꯭ꯋꯥꯏꯗꯒꯤ ꯃꯃꯤꯡ ꯆꯠꯄ ꯅꯣꯔꯗꯔꯟ ꯂꯥꯏꯠ ꯍꯥꯏꯕꯗꯤ ꯑꯣꯔꯣꯔꯥ ꯕꯣꯔꯤꯌꯦꯂꯤꯁ ꯑꯁꯤ ꯌꯦꯡꯒꯦ ꯍꯥꯏꯔꯕꯗꯤ ꯑꯂꯥꯁꯀꯥ, ꯀꯦꯅꯦꯗꯥ, ꯑꯥꯏꯁꯂꯦꯟ, ꯒ꯭ꯔꯤꯟꯂꯦꯟ, ꯅꯣꯔꯋꯦ, ꯁ꯭ꯋꯤꯗꯦꯟ, ꯐꯤꯟꯂꯦꯟ, ꯁ꯭ꯀꯣꯠꯂꯦꯟ ꯑꯃꯗꯤ ꯁꯥꯏꯕꯦꯔꯤꯌꯥ ꯍꯥꯏꯔꯤꯕ ꯃꯐꯝ ꯑꯁꯤꯗꯒꯤ ꯁꯦꯡꯅ ꯎꯕ ꯐꯪꯒꯅꯤ꯫ ꯑꯗꯨꯒ ꯃꯁꯤ ꯁꯦꯞꯇꯦꯝꯕꯔꯗꯒꯤꯅ ꯑꯦꯄ꯭ꯔꯤꯜ ꯐꯥꯎꯕꯒꯤ ꯃꯅꯨꯡꯗ ꯎꯕ ꯐꯪꯒꯅꯤ꯫ ꯑꯗꯨꯒ ꯑꯩꯈꯣꯏꯅ ꯀꯥꯎꯔꯣꯏꯗꯕ ꯑꯃꯅ, ꯃꯁꯤ ꯌꯦꯡꯕ ꯆꯠꯂꯕꯗꯤ ꯀꯦꯃꯦꯔꯥ ꯀ꯭ꯋꯥꯂꯤꯇꯤ ꯂꯩꯕ ꯑꯃ ꯁꯣꯏꯗꯅ ꯄꯨꯕꯤꯌꯨ꯫